ꯅꯨꯄꯤꯁꯦ ꯍꯥꯟꯅ ꯃꯌꯨꯝꯗ ꯊꯤꯟꯇꯣꯛꯑꯝꯕ ꯑꯗꯨꯒ ꯀꯣꯏꯕ ꯆꯠꯀꯗꯕ ꯑꯗꯨꯗꯤ ꯅꯣ ꯗꯤꯁꯇꯔꯕꯦꯟꯁ ꯁꯤ ꯇꯦꯛꯅꯤꯛꯁꯦ ꯆꯤꯡꯐꯥ ꯄꯨꯁꯜꯂꯣ ꯈꯣꯡꯎꯞ ꯇꯣꯡꯗ꯭ꯔꯗꯤ ꯂꯦꯞꯄ ꯍꯩꯔꯕꯅꯦ ꯀꯩꯒꯤꯅꯣ ꯑꯣꯇꯣꯗ ꯑꯃꯨꯛ ꯇꯣꯡꯉꯝꯃꯤꯁꯦ ꯃꯔꯝꯁꯤ ꯂꯩꯔꯦ ꯐꯖꯔꯦ ꯌꯥꯝ ꯐꯖꯔꯦ ꯌꯥꯝ ꯐꯖꯔꯦ ꯌꯥꯝ ꯐꯖꯔꯦ ꯃꯃꯥꯁꯨ ꯐꯖꯔꯦ ꯑꯩꯒꯥꯕꯣꯛꯁꯨ ꯐꯖꯔꯦ ꯆꯤꯡꯈꯩꯉꯥꯟꯕꯤꯁꯨ ꯐꯖꯔꯦ ꯒꯥꯕꯣꯡ ꯂꯩꯁꯜꯂꯦ ꯉꯥꯏꯔꯥꯁꯨ ꯐꯖꯔꯦ ꯌꯦ ꯄꯄꯥꯗꯤ ꯌꯦꯡꯉꯣ Keep it here. It's for prayer. ꯌꯧꯔꯦ ꯑꯩꯅ ꯀꯣꯏꯕ ꯁꯤ ꯇꯦꯛꯅꯤꯛꯅꯦ ꯈꯪꯕ꯭ꯔꯥ ꯇꯦꯛꯅꯤꯛ ꯀꯣꯏꯕ ꯆꯠꯀꯦꯗꯤꯀꯣ ꯅꯨꯄꯤꯁꯦ ꯍꯥꯟꯅ ꯃꯌꯨꯝꯗ ꯊꯤꯟꯇꯣꯛꯑꯝꯕ ꯑꯗꯨꯒ ꯀꯣꯏꯕ ꯆꯠꯀꯗꯕ ꯑꯗꯨꯗꯤ ꯅꯣ ꯗꯤꯁꯇꯔꯕꯦꯟꯁ ꯁꯤ ꯇꯦꯛꯅꯤꯛꯁꯦ ꯆꯤꯡꯐꯥ ꯄꯨꯁꯜꯂꯣ ꯃꯌꯨꯝ ꯅꯠꯇꯦ ꯃꯄꯥꯝꯅꯦ ꯁꯣꯔꯤ ꯃꯤꯁꯇꯦꯛ ꯃꯄꯥꯝꯗ ꯍꯥꯟꯅ ꯊꯤꯟꯇꯣꯛꯑꯝꯒꯗꯕ ꯑꯗꯨꯏꯗꯤ ꯌꯥꯝ ꯅꯨꯡꯉꯥꯏ ꯇꯥꯅ ꯀꯣꯏꯕ ꯌꯥꯔꯦ ꯑꯣꯜꯂꯛꯀꯦ ꯑꯩꯈꯣꯏꯅ ꯆꯠꯇꯣꯏꯁꯦ ꯀꯥꯏꯗꯅꯣ ꯀꯃꯥꯏꯅ ꯇꯧꯕ ꯃꯐꯝꯅꯣ ꯐꯖꯩ ꯐꯖꯗꯦ ꯌꯦꯡꯉꯁꯦ ꯆꯥꯛ ꯂꯥꯝꯕ ꯖꯥꯠꯂ ꯍꯥꯏꯕ ꯑꯃ ꯁꯛ ꯃꯥꯟꯅꯗ꯭ꯔꯤꯅ ꯈꯪꯕ꯭ꯔꯣ ꯑꯩꯒ ꯁꯛ ꯃꯥꯟꯅꯩꯌꯦ ꯑꯩꯈꯣꯏ ꯃꯥꯟꯅꯗꯤ ꯆꯣꯡꯁꯤꯜꯂꯦ ꯍꯥꯏꯕ ꯃꯥ ꯈꯣꯡꯎꯞ ꯇꯣꯡꯕꯁꯦ ꯂꯦꯞꯄꯁꯦ ꯍꯩꯅꯗ꯭ꯔꯤꯌꯦ ꯈꯣꯡꯎꯞ ꯇꯣꯡꯗ꯭ꯔꯗꯤ ꯂꯦꯞꯄ ꯍꯩꯔꯕꯅꯦ ꯄꯄꯥꯗ ꯄꯄꯥ ꯄꯥꯝꯕꯤꯌꯣ ꯍꯥꯏ ꯄꯄꯥ ꯆꯠꯈꯤꯗꯣꯔꯝ ꯀꯩꯒꯤꯅꯣ ꯑꯣꯇꯣꯗ ꯑꯃꯨꯛ ꯇꯣꯡꯉꯝꯃꯤꯁꯦ ꯃꯔꯝꯁꯤ ꯂꯩꯔꯦ ꯇꯥꯌꯔ ꯄꯝꯆꯔ ꯑꯣꯏꯔꯦ ꯁꯣꯏꯕꯝ ꯂꯩꯀꯥꯏꯗꯒꯤ ꯊꯣꯛꯂꯛꯑꯒ ꯁꯤ ꯍꯞꯇꯥ ꯂꯩꯕꯗꯣ ꯑꯗꯨꯒꯤ ꯃꯄꯥꯗ ꯉꯁꯤ ꯗꯥꯎꯁꯦ ꯑꯩꯅ ꯅꯨꯄꯤ ꯃꯄꯥꯝ ꯊꯤꯡꯇꯣꯡꯕꯁꯦ ꯏꯐ ꯐꯗ꯭ꯔꯤꯕ ꯀꯩꯅꯣꯝ ꯇꯧꯔꯤ ꯍꯧꯖꯤꯛꯀꯤ ꯂꯝꯕꯤꯗꯨꯗꯩ ꯈꯤꯇꯪ ꯊꯣꯛꯂꯛꯑꯒ ꯁ꯭ꯋꯥꯏꯗ ꯇꯥꯌꯔ ꯐꯣꯠꯐꯝ ꯂꯩꯔꯝꯃꯦ ꯁꯤꯗꯩꯗ ꯇꯥꯌꯔ ꯐꯣꯠꯂꯤ ꯍꯨꯃꯥꯡꯅ ꯂꯣꯏꯔꯦ ꯒꯥꯔꯤꯗꯤ ꯌꯨꯝꯗ ꯂꯦꯡꯕ ꯁꯤꯁꯤꯅꯅꯤ ꯇꯧꯔꯝꯃꯤꯁꯦ ꯑꯩꯅ ꯊꯥꯏꯅꯒꯤ ꯇꯧꯕ ꯒꯥꯔꯤꯁꯦ ꯌꯥꯝ ꯆꯠꯃꯟꯗꯅ ꯇꯥꯌꯔ ꯁꯤꯟꯕꯁꯦ ꯐꯔꯛ ꯇꯥꯔꯦꯕ ꯇꯥꯌꯔꯒꯤ ꯐꯤꯕꯝꯁꯦ ꯌꯦꯡꯉꯣ ꯇꯔꯥꯗꯩ ꯀꯩꯗꯩ ꯂꯣꯏ ꯄꯥꯏꯊꯣꯔꯛꯑꯦꯕ loire mapunsi loire sim tomgi sakal ni am karan taram ido sinba loire lomba satsemo gari thauje am din ngai du bo sumai yaraktra kan dani ko aduga mafam chada ba jaga de yaraktra ga de mai matha sai ba ya anak ko da photfam lem ma di am lai dong ne ba lem da ba dong kitang matha sa gi but everything is good thôi bố con nào có hẹn ngoài và buốt mà lạng nó bây giờ cái này khăn to có gì mà khá thà vào giờ đi chợ là gì quay thở rồi gì gari change rồi sẽ mà đồ spare tire nó machine là bây giờ rồi bạn đồ gì anh là sao tôi mà không gì đây một phòng chơi rồi là gì có thâu bên ngoài rồi thì nó siêu anh xin tôi đấy xí cái tire cái cả lối phải đi vậy thì no problem sẽ What they live is a take the whole of Nino in human be ting dory. What they live a whole is it? From them has a yay, the Asian being swimming pool the hour hego. I don't know. Comment on okay, do number a wyman jam hong a moido, meter talupa, lishing a nigger, lishing a hunger, lishing any song I have one money, lishing home song any song or me at the day extra couldn't give us any young at the water. I'm from the camp so no comment on no young was it.
ꯃꯁꯤꯅꯤ ꯃꯌꯥꯝ ꯑꯩꯅ ꯃꯐꯝꯗꯨꯗ ꯀꯣꯏꯔꯨꯕꯒꯤ ꯃꯃꯤ ꯈꯔ ꯑꯗꯣ ꯃꯐꯝꯗꯣ ꯌꯥꯝ ꯅꯨꯡꯉꯥꯏ ꯑꯩ ꯑꯦꯟꯖꯣꯏ ꯐꯖꯅ ꯇꯧꯔꯛꯑꯦ ꯑꯃꯨꯛꯀꯁꯨ ꯆꯠꯀꯦꯅ ꯈꯜꯂꯤ ꯁꯅꯂꯔꯤ ꯔꯤꯖꯣꯔꯠ ꯀꯧꯋꯦ ꯑꯗꯣ ꯃꯈꯣꯏꯁꯦ ꯀꯃꯥꯏꯅ ꯕꯨꯀꯤꯡ ꯇꯧꯒꯗꯒꯦ ꯍꯥꯏꯔ ꯀꯥꯟꯗ ꯃꯈꯣꯏꯒꯤ ꯏꯟꯁꯇꯥꯒ꯭ꯔꯥꯝ ꯄꯦꯖ ꯂꯩ ꯑꯗꯨꯗ ꯆꯪꯉꯒ ꯑꯗꯨꯝ ꯕꯨꯀꯤꯡ ꯂꯧꯕ ꯌꯥꯏ ꯄꯦꯠ ꯄ꯭ꯔꯣꯃꯣꯁꯟ ꯅꯠꯇꯦ ꯑꯩꯅ ꯃꯐꯝꯗꯨꯗ ꯆꯠꯂꯨꯔꯀꯥꯟꯗ ꯌꯥꯝ ꯅꯨꯡꯉꯥꯏꯔꯛꯄꯒꯤ ꯑꯩꯅ ꯁꯦꯌꯔ ꯇꯧꯕꯅꯦ ꯑꯗꯣ ꯅꯨꯃꯤꯠꯇꯣ ꯑꯩꯈꯣꯏ ꯁ꯭ꯋꯤꯃꯤꯡ ꯄꯨꯜꯗꯣ ꯑꯩꯅ ꯁ꯭ꯋꯤꯃꯤꯡ ꯄꯨꯜꯗ ꯁꯥꯟꯅꯕꯒꯤ ꯅꯝꯗ꯭ꯔꯤꯅꯣ ꯍꯥꯏꯔꯒꯗꯤ ꯅꯨꯃꯤꯠꯇꯣ ꯏꯁꯤꯡ ꯌꯥꯎꯔꯝꯗꯦꯕ ꯑꯗꯨꯕꯨ ꯃꯈꯣꯏꯗ ꯑꯩꯈꯣꯏꯅ ꯔꯤꯀ꯭ꯋꯦꯁ ꯇꯧꯕ ꯀꯥꯟꯗ ꯃꯈꯣꯏꯅ ꯏꯁꯤꯡꯗꯣ ꯑꯗꯨꯝ ꯑꯩꯈꯣꯏꯅ ꯂꯩꯔꯤꯉꯩꯗ ꯑꯗꯨꯝ ꯏꯁꯤꯡ ꯍꯥꯟꯕꯤꯔꯦ ꯑꯗꯨꯒ ꯑꯩꯈꯣꯏ ꯑꯗꯨꯝ ꯁ꯭ꯋꯤꯃꯤꯡ ꯄꯨꯜꯗꯣ ꯑꯗꯨꯝ ꯑꯦꯟꯖꯣꯏ ꯇꯧꯔꯛꯑꯦ ꯍꯧꯖꯤꯛꯀꯤ ꯑꯣꯏꯅ ꯃꯈꯣꯏꯗ ꯐꯥꯔꯁ ꯁꯝꯃꯔ ꯍꯧꯔꯛꯄꯒꯤ ꯑꯣꯏꯅꯀꯣ ꯃꯈꯣꯏꯅ ꯁ꯭ꯋꯤꯃꯤꯡ ꯄꯨꯜꯁꯦ ꯀꯝꯄ꯭ꯂꯤꯃꯦꯟꯇꯔꯤ ꯑꯣꯏꯅ ꯍꯥꯞꯄꯦꯕ ꯕꯨꯀꯤꯡ ꯇꯧꯕ ꯀꯥꯟꯗ ꯑꯗꯨꯒ ꯀꯣꯟꯅꯗꯤ ꯑꯗꯨꯒꯤ ꯄꯩꯁꯥ ꯂꯧꯔꯛꯄꯁꯨ ꯌꯥꯏ ꯑꯩꯈꯣꯏꯗꯗꯤ ꯂꯧꯈꯤꯗꯦꯀꯣ ꯑꯗꯨꯒ ꯃꯐꯝꯁꯦ ꯂꯝꯁꯥꯡꯗ ꯂꯩꯕꯅꯦ ꯃꯐꯝꯁꯦ ꯑꯗꯨꯒ ꯑꯩꯈꯣꯏ ꯏꯝꯐꯥꯜꯗꯒꯤ 9.5 ꯀꯤꯂꯣꯃꯤꯇꯔꯒꯨꯝꯕ ꯈꯛ ꯂꯥꯞꯄꯦ ꯌꯥꯝ ꯂꯥꯞꯄ ꯅꯠꯇꯦ ꯑꯗꯣ ꯂꯝꯕꯤ ꯀꯃꯥꯏꯅ ꯇꯧꯒꯦ ꯍꯥꯏꯔꯒꯗꯤ ꯆꯪꯐꯝꯗꯣ ꯑꯗꯨ ꯀꯣꯏꯂꯥꯁ ꯐꯖꯅ ꯊꯥꯗ꯭ꯔꯤ ꯑꯗꯨꯕꯨ ꯑꯀꯨꯠ ꯑꯇꯣꯡ ꯀꯩꯁꯨ ꯂꯩꯇꯦ ꯑꯗꯨꯝ ꯒꯥꯔꯤ ꯑꯩꯒꯤ ꯁꯗꯥꯟꯗꯣ ꯑꯗꯨꯝ ꯊꯧꯕꯗ ꯀꯩꯁꯨꯝꯇ ꯄ꯭ꯔꯣꯕ꯭ꯂꯦꯝ ꯂꯩꯇꯅ ꯑꯗꯨꯝ ꯊꯧꯋꯦ ꯑꯗꯨꯝ ꯌꯥꯝ ꯅꯨꯡꯉꯥꯏ ꯑꯗꯨꯒ ꯌꯥꯝ ꯊꯤꯅ ꯁꯦꯀ꯭ꯌꯨꯔ ꯑꯣꯏꯕ ꯖꯒꯥꯅꯦꯅ ꯈꯜꯂꯦ ꯁꯦꯀ꯭ꯌꯨꯔꯤꯇꯤꯒ ꯌꯥꯝ ꯐꯖꯅ ꯂꯩꯌꯦꯕꯀꯣ ꯑꯗꯨꯒ ꯃꯣꯏꯒꯤ ꯔꯦꯁꯇꯨꯔꯥꯟꯗꯣ ꯑꯗꯨꯝ ꯑꯊꯦꯡꯕꯐꯥꯎ ꯔꯦꯁꯇꯨꯔꯥꯟꯗꯣ ꯍꯥꯡꯉꯦ ꯑꯗꯨꯝꯁꯨ ꯌꯥꯝ ꯅꯨꯡꯉꯥꯏ ꯑꯩꯈꯣꯏꯅ ꯑꯆꯥꯄꯣꯠ ꯀꯩꯀꯥ ꯊꯦꯡꯉꯀꯥꯟꯗꯁꯨ ꯑꯗꯨꯝ ꯑꯣꯔꯗꯔ ꯇꯧꯒꯦ ꯍꯥꯏꯕꯗꯣ ꯌꯥꯏ ꯑꯀꯨꯞꯄ ꯃꯔꯣꯜꯗꯤ ꯏꯟꯁꯇꯥꯒ꯭ꯔꯥꯝꯗ ꯆꯪꯉ ꯍꯪꯕꯤꯔꯣ ꯑꯩꯁꯨ ꯉꯁꯥꯏꯒꯤ ꯃꯣꯏꯅ ꯗꯤꯇꯦꯜꯁ ꯂꯣꯏꯅ ꯍꯥꯏꯔꯛꯄ ꯅꯠꯇꯦ ꯑꯩꯈꯣꯏꯅ ꯈꯪꯕ ꯑꯩꯈꯣꯏꯗ ꯑꯩꯅ ꯐꯥꯎꯔꯛꯈꯤꯕ ꯑꯦꯛꯁꯄꯤꯔꯤꯌꯦꯟꯁ ꯃꯌꯥꯝꯗꯨꯅꯦ ꯃꯌꯥꯝꯗ ꯁꯦꯌꯔ ꯇꯧꯔꯤꯁꯦ ꯃꯌꯥꯝꯅ ꯀꯨꯞꯄ ꯍꯪꯅꯤꯡꯉꯒꯗꯤ ꯃꯣꯏ ꯏꯟꯁꯇꯥꯒ꯭ꯔꯥꯝꯗ ꯆꯪꯉꯒ ꯑꯗꯨꯝ ꯍꯪꯕꯤꯔꯣ ꯊꯦꯡꯛ ꯌꯨ ꯐꯣꯔ ꯋꯥꯆꯤꯡ ꯃꯌꯥꯝ ꯉꯁꯤꯒꯤ ꯚꯤꯗꯤꯑꯣ ꯃꯇꯥꯡ ꯁ꯭ꯋꯥꯏ ꯂꯣꯏꯁꯤꯟꯖꯔꯒꯦ ꯃꯊꯪ ꯑꯃꯨꯛ ꯊꯦꯡꯅꯔꯁꯤ ꯕꯥꯏ ꯕꯥꯏ